ꯑꯩꯒꯤ ꯏꯆꯥꯅꯨꯄꯥ ꯐꯥꯒꯦꯅ ꯈꯜꯂꯤꯗꯣ ꯄꯥꯛꯊꯣꯛꯇꯕꯅꯤ ꯈꯪꯉꯣ ꯑꯩ ꯆꯠꯂꯦ ꯀꯣꯏꯕꯨ ꯀꯣꯏꯅꯔꯗꯤ ꯈꯨꯠꯇꯒꯁꯦ ꯇꯥꯞ ꯇꯥꯞ ꯄꯥꯏꯗꯅ ꯃꯥꯏꯗꯒꯁꯦ ꯁꯔ ꯁꯔ ꯅꯥꯜꯂꯦ ꯍꯥꯏ ꯆꯨꯝꯕ꯭ꯔꯥ ꯈꯪꯗꯦꯉꯣ ꯌꯨꯝꯗ ꯌꯥꯝ ꯏꯆꯥꯎ ꯆꯥꯎꯅ ꯂꯩꯅ ꯅꯪꯅ ꯃꯁꯤ ꯅꯨꯄꯤ ꯍꯜꯂꯛꯄꯤꯁꯤ ꯀꯣꯏꯔꯤꯅꯦꯕ ꯑꯗꯨꯒꯗꯤ ꯍꯥꯏꯔꯛꯀꯅꯨ ꯏꯅꯝꯃ ꯅꯪꯒꯤ ꯅꯨꯄꯥ ꯋꯥꯔꯛꯄ ꯉꯝꯖꯗ꯭ꯔꯒ ꯑꯩꯉꯣꯟꯗ ꯇꯥꯏꯅꯔꯛꯀꯅꯨ 이베마 깨타비 낭기 깨타밤도 오늘이네 아시디네 아이 누빠 아이는 깨도봐 이말을 뚜레까게 하더는데 아이 윰실라 뻔하대 마시다 아코이 나마가 따서고 나묵대 바이스 누빠도 라리카이 잉따삐 아이 능엄 나빠니 하바디네 락비와네 야되잖아 차나하니 와컬다